ꯍꯥꯏ ꯃꯌꯥꯝ ꯉꯁꯤꯁꯦ ꯃꯃꯥꯡꯗ ꯑꯂꯨ ꯇꯥꯟꯈꯤꯕ ꯐꯩꯗꯣꯝꯗꯣ ꯍꯋꯥꯏ ꯊꯥꯖꯤꯜꯂꯁꯦꯕꯀꯣ ꯑꯗꯣ ꯃꯌꯥꯝ ꯍꯤꯡꯒꯣꯜꯁꯦ ꯐꯖꯕꯁꯦ ꯅꯣꯡꯃ ꯍꯦꯟꯒꯠꯂꯛꯑꯦꯕ ꯑꯗꯣ ꯃꯌꯥꯝꯗ ꯌꯦꯡꯍꯜꯂꯛꯀꯦꯀꯣ ꯃꯌꯥꯝ ꯍꯧꯖꯤꯛꯁꯦ ꯍꯪꯒꯥꯝ ꯃꯄꯥꯟ ꯃꯇꯝ ꯑꯣꯏꯔꯦꯗꯅꯀꯣ ꯑꯗꯨꯅ ꯍꯤꯡꯒꯣꯜꯁꯦ ꯌꯦꯡꯕꯗ ꯑꯁꯨꯛꯀꯤ ꯃꯇꯤꯛ ꯐꯖꯔꯦ ꯑꯗ ꯁꯤ ꯌꯥꯝ ꯐꯖꯕꯅꯦ ꯈꯨꯐꯖ ꯑꯃ ꯇꯧꯔꯦ ꯃꯌꯥꯝ ꯑꯗꯨꯅ ꯃꯌꯥꯝ ꯍꯋꯥꯏ ꯊꯥꯕ ꯑꯣꯏꯅ ꯆꯠꯂꯁꯦ ꯑꯗꯨꯅ ꯀꯥꯕꯛ ꯃꯣꯡ ꯂꯥꯎꯕꯅꯦ ꯀꯥꯕꯛ ꯇꯧꯊꯣꯛꯄ ꯋꯥꯅꯦ ꯑꯩꯈꯣꯏꯗꯤ ꯌꯥꯝ ꯀꯟꯅ ꯇꯧꯗ꯭ꯔꯁꯨ ꯌꯥꯏꯕꯀꯣ ꯂꯩꯕꯥꯛꯁꯤ ꯂꯩꯇꯥꯟ ꯅꯠꯇꯕꯅꯤꯅ ꯑꯗꯨꯝ ꯃꯣꯡ ꯂꯥꯎꯋꯦꯕ ꯋꯥꯔꯕꯣ ꯊꯥꯔꯒꯦꯔꯥ ꯁꯥꯟꯅꯔꯒꯦꯔꯥ ꯑꯉꯥꯡ ꯃꯆꯥ ꯑꯩꯈꯣꯏꯗꯤ ꯂꯩꯕꯥꯛꯁꯦ ꯌꯥꯝꯅ ꯍꯣꯡꯕꯅꯦ ꯌꯥꯝ ꯀꯟꯅ ꯂꯩꯕꯥꯛ ꯇꯧꯕꯗ ꯋꯥꯕ ꯑꯣꯏꯗꯦꯕꯀꯣ ꯂꯩꯕꯥꯛꯁꯦ ꯕꯣꯡ ꯂꯥꯎꯕꯅꯤꯅ ꯃꯌꯥꯝ ꯂꯩꯕꯥꯛ ꯇꯧꯕ ꯂꯣꯏꯔꯦ ꯇꯦꯝꯊꯣꯛꯀꯗꯕꯗꯣ ꯉꯥꯏꯔꯦꯕꯀꯣ ꯑꯗꯣ ꯁꯠ ꯂꯥꯎ ꯇꯦꯝꯊꯣꯛꯑꯁꯦ ꯑꯗꯨꯒ ꯑꯉꯥꯡꯁꯦ ꯊꯝꯃꯒ ꯄꯣꯠ ꯊꯥꯖꯤꯟꯕ ꯌꯥꯔꯦ ꯃꯌꯥꯝ ꯁꯤꯕꯨ ꯃꯥꯟꯅꯈ꯭ꯔꯗꯤꯅꯦ ꯀꯥꯡꯒꯨꯟ ꯍꯜꯂꯅꯤ ꯑꯗꯨꯒ ꯑꯗꯨꯝ ꯊꯥꯕ ꯌꯥꯔꯦ ꯅꯨꯃꯤꯠ ꯅꯤꯅꯤ ꯍꯨꯝꯅꯤ ꯐꯧꯔꯕꯅꯦꯕꯀꯣ ꯑꯂꯨ ꯇꯥꯜꯂ ꯃꯇꯨꯡꯗ ꯑꯗꯨꯅ ꯊꯥꯖꯤꯟꯕ ꯑꯗꯨꯝ ꯌꯥꯔꯦꯕ ꯑꯗꯒꯤ ꯃꯌꯥꯝ ꯑꯩꯈꯣꯏꯒꯤ ꯁꯤꯗꯤꯅꯦ ꯀꯩꯅꯣ ꯇꯧꯋꯦꯕ ꯄꯣꯠ ꯊꯦꯡꯅ ꯊꯥꯕ ꯌꯥꯗꯦ ꯇꯨꯔꯦꯟ ꯄꯥꯟꯅꯅꯦ ꯏꯁꯤꯡ ꯆꯥꯎꯕ ꯃꯇꯝ ꯌꯧꯔꯒꯗꯤ ꯏꯁꯤꯡ ꯊꯨꯝꯈꯤꯗꯣꯏꯅꯦꯕ ꯉꯟꯅ ꯊꯥꯔꯒꯗꯤ ꯍꯦꯛꯄ ꯆꯥꯕ ꯅꯪꯉꯦ ꯊꯦꯡꯉꯒꯗꯤ ꯏꯁꯤꯡꯅ ꯆꯥꯈ꯭ꯔꯦ ꯄꯥꯛꯁꯦ ꯂꯨꯗꯕꯅꯤꯅꯅꯦ ꯌꯥꯝ ꯀꯟꯅ ꯍꯟꯕ ꯌꯥꯗꯦ ꯅꯨꯄꯥ ꯑꯃ ꯂꯩꯔꯒꯦ ꯃꯌꯥꯝ ꯍꯟꯗꯛꯇꯤ ꯂꯣꯏꯔꯦ ꯃꯌꯥꯝ ꯑꯉꯥꯡꯁꯦ ꯄꯣꯔꯒ ꯁꯨꯝ ꯂꯩꯕꯥꯛ ꯇꯧꯕꯗꯨ ꯋꯥꯔꯦꯕꯀꯣ ꯑꯗꯨꯅ ꯃꯥꯁꯤꯗ ꯁꯥꯟꯅꯍꯜꯂꯅꯤ ꯑꯗꯨꯒ ꯑꯩ ꯅꯥꯀꯟꯗ ꯂꯩꯕꯥꯛ ꯇꯧꯗꯣꯏꯅꯦꯕ ꯌꯥꯝ ꯅꯨꯡꯉꯥꯏ ꯁꯥꯟꯅꯗ꯭ꯔꯣ ꯁꯥꯟꯅꯔꯣ ꯏꯆꯤꯟ ꯏꯅꯥꯎ ꯉꯥꯛꯇ ꯁꯥꯟꯅꯧꯀꯣ ꯑꯉꯥꯡ ꯉꯥꯛꯇ ꯁꯥꯟꯅꯧꯀꯣ ꯕꯦꯝꯃ ꯀꯣ ꯌꯥꯝ ꯅꯨꯡꯉꯥꯏ ꯁꯥꯟꯅꯗ꯭ꯔꯥ ꯂꯩ ꯍꯦꯎ ꯃꯥꯏ ꯏꯟꯖꯥꯡ ꯊꯥꯔꯨꯒꯦꯀꯣ ꯂꯩꯔꯝꯃꯨꯀꯣ ꯁꯥꯟꯅꯔꯁꯦ ꯂꯩ ꯃꯌꯥꯝꯁꯨ ꯑꯗꯨꯁꯨ ꯂꯩ ꯃꯌꯥꯝꯁꯨ ꯀꯣ ꯃꯌꯥꯝ ꯑꯩꯅ ꯆꯨꯔꯤ ꯍꯥꯏꯒꯠꯄꯗꯣ ꯂꯣꯏꯔꯦꯕꯀꯣ 100 ꯆꯨꯔꯤ ꯑꯣꯏꯅ ꯑꯗꯨꯝ ꯁꯥꯡꯅ ꯑꯗꯨꯝ ꯍꯥꯏꯒꯠꯂꯦ ꯑꯗꯨꯗꯤ ꯃꯌꯥꯝ ꯊꯥꯔꯁꯤꯀꯣ ꯁꯤ ꯀꯣꯜꯂꯤ ꯍꯋꯥꯏꯁꯤꯅ ꯊꯥꯗꯣꯏꯁꯦ ꯑꯍꯨꯝ ꯊꯥꯖꯤꯜꯂꯦ ꯃꯌꯥꯝ ꯍꯟꯗꯛꯇꯤ ꯏꯁꯤꯡ ꯆꯥꯏꯕ ꯀꯌꯥ ꯁꯪꯗ꯭ꯔꯦ ꯑꯗꯨꯅ ꯍꯪꯒꯥꯝ ꯃꯅꯥꯁꯤꯡꯁꯦ ꯂꯣꯏ ꯉꯥꯡꯉ ꯂꯩꯔꯝꯃꯦꯕ ꯑꯗꯣ ꯃꯅꯥ ꯑꯉꯥꯡꯕꯁꯤꯡꯁꯦ ꯍꯦꯛꯇꯠꯂꯒꯦ ꯍꯪꯒꯥꯝꯁꯦ ꯆꯪꯐꯝꯒ ꯂꯩꯇꯦꯃꯦ ꯍꯥꯏꯗꯣꯛ ꯆꯪꯉꯦ ꯄꯨꯔꯥ ꯈꯨꯁꯣꯡ ꯑꯃ ꯇꯧꯔꯦ ꯃꯈꯣꯡꯒꯁꯦ ꯄꯨꯔꯥ ꯗꯦꯖꯥꯔꯠ ꯑꯣꯜꯂꯦ ꯈꯔ ꯀꯪꯉꯦ ꯅꯨꯡꯉꯥꯏꯇꯦ ꯌꯥꯝꯅ ꯑꯩ ꯍꯌꯦꯡ ꯏꯁꯤꯡ ꯆꯥꯏꯔꯒꯦ ꯏꯁꯤꯡꯗꯤ ꯃꯌꯥꯝ ꯇꯨ ꯁꯤꯁꯨ ꯆꯥꯎꯔꯕꯅꯦ ꯁꯤꯁꯨ ꯐꯨꯛꯑꯒꯦ ꯁꯤ ꯆꯥꯎꯔꯦ ꯄꯄꯥ ꯀꯧꯔꯛꯑꯦꯍꯦ ꯌꯥꯝ ꯆꯥꯎꯔꯦ ꯍꯦꯛꯇꯠꯂꯒꯦ ꯃꯥꯀꯣ ꯊꯦꯛꯑꯒꯦ ꯃꯌꯥꯝꯇꯨꯁꯨ ꯂꯩꯕꯨ ꯁꯥꯠꯇꯣꯛꯑꯝꯃꯦ ꯃꯌꯥꯝ ꯍꯪꯒꯥꯝ ꯄꯦꯔꯦ ꯀꯥꯔꯛꯑꯦꯕꯀꯣ ꯑꯌꯥꯝꯅ ꯂꯣꯏ ꯀꯥꯔꯛꯑꯦꯕ ꯑꯗꯣ ꯄꯦꯔꯦ ꯄꯥꯝꯕꯁꯤꯡ ꯂꯥꯛꯄ ꯌꯥꯔꯅꯤ ꯃꯌꯥꯝ ꯁꯤꯜꯂꯦꯅ ꯈꯨꯠꯆꯥꯎ ꯑꯃꯅꯤꯀꯣ ꯍꯪꯒꯥꯝꯁꯦ
Xin lấy cho mẹ. Đi đi xem cá được bố sư bỏ. Mày. Ui. Hàng ngàm đấy mà đâm luôn đấy em. Này. Sao vậy tôi? Chắc hiểu. Bỏ đây. Bỏ đây là pua đây là. À tụi em. Bây giờ hết có lôi đấy, ăn ăn là giúp tôi mama tôi lôi đấy. À, mama nè. Mama làm mà bỏ. Nè em cả xem em tụi à tụi em ngasih cái matang suatu lagi lagi. Mayam sini sub like share subscribe tok san biramo. Watang video dong theng narasi. Bye bye. Suka kira sipi tok sangro.